ꯃꯌꯥꯝꯕꯨ ꯇꯔꯥꯝꯅ ꯑꯣꯛꯆꯔꯤ ꯉꯁꯤ ꯃꯌꯥꯝꯒꯤꯗꯃꯛ ꯄꯨꯖꯔꯛꯂꯤꯕ ꯐꯨꯡꯒꯥꯋꯥꯔꯤ ꯑꯁꯤꯒꯤ ꯃꯃꯤꯡꯗꯤ ꯅꯤꯡꯊꯧꯒꯤ ꯃꯆꯥꯅꯨꯄꯥ ꯂꯧꯕꯤꯔꯁꯤ ꯅꯤꯡꯊꯧꯒꯤ ꯃꯆꯥꯅꯨꯄꯥ ꯍꯣꯁꯇꯤꯅꯥꯄꯨꯔꯒꯤ ꯅꯤꯡꯊꯧꯃꯥꯜꯁꯤꯡ ꯃꯃꯤꯠꯇ ꯃꯆꯥꯅꯨꯄꯥ ꯍꯥꯏꯕꯗꯨꯃꯗꯤ ꯃꯤꯅꯝꯕ ꯑꯃꯒꯨꯝꯅ ꯃꯇꯝ ꯁꯥꯡꯅ ꯎꯕ ꯐꯪꯗꯅ ꯂꯥꯛꯈꯤ꯫ ꯃꯍꯥꯛꯅ ꯌꯥꯝꯅ ꯀꯟꯅ ꯃꯆꯥꯅꯨꯄꯥ ꯑꯃꯠꯇ ꯐꯪꯍꯟꯕꯤꯌꯨ, ꯂꯥꯏꯗ ꯀꯟꯅ ꯅꯤꯖꯕꯗꯒꯤ ꯂꯥꯏꯅ ꯆꯥꯟꯕꯤꯕꯗꯒꯤ ꯎꯆꯤꯟꯅꯥꯆꯤꯟꯅ ꯑꯃꯗꯤ ꯄꯤꯅꯕꯤꯔꯦ꯫ ꯑꯃꯠꯇ ꯇꯔꯛ ꯄꯣꯛꯆꯕ ꯅꯤꯡꯊꯦꯝꯒꯤ ꯃꯃꯤꯡ ꯖꯩꯁꯤꯡ ꯊꯣꯟꯕꯤꯔꯦ꯫ ꯑꯃꯠꯇ ꯇꯔꯛ ꯄꯣꯛꯆꯕ ꯇꯥꯡꯅ ꯐꯪꯖꯕꯒ ꯑꯣꯏꯕꯅ ꯌꯥꯝꯅ ꯀꯦꯊꯣꯛ ꯃꯧꯊꯣꯛꯅ ꯌꯣꯛꯆꯩ꯫ ꯍꯥꯏꯅꯩ ꯀꯦꯊꯣꯛꯅ ꯌꯣꯛꯄ ꯑꯉꯥꯡꯗꯤ ꯅꯥꯎ ꯆꯥꯎꯏ꯫ ꯑꯗꯨꯝꯅ ꯍꯦꯛ ꯊꯣꯛꯏ ꯖꯩꯁꯤꯡꯗ꯫ ꯑꯉꯥꯡ ꯃꯆꯥꯅ ꯇꯧꯕ ꯅꯤꯡꯉꯥꯏ ꯆꯀ꯭ꯔꯤ ꯈꯨꯗꯤꯡꯃꯛ ꯌꯦꯡꯂꯤꯕ ꯃꯈꯩ ꯏꯅꯨꯡꯗ ꯅꯨꯡꯁꯤ꯫ ꯑꯉꯥꯡ ꯑꯣꯏꯔꯤꯉꯩꯗꯒꯤ ꯃꯍꯥꯛꯅ ꯍꯥꯏꯕ ꯋꯥ ꯑꯃꯠꯇꯁꯨ ꯍꯤꯛꯇꯣꯛꯇꯅ ꯂꯥꯛꯈꯤꯕꯗꯒꯤ ꯌꯥꯏ ꯈꯪꯗꯨꯅ ꯂꯝꯗꯝꯅꯈꯤ꯫ ꯑꯃꯁꯨꯡ ꯍꯌꯦꯡ ꯆꯥꯎꯔꯛꯂꯕ ꯐꯥꯎꯕꯗ ꯃꯗꯨꯒꯤ ꯍꯩꯅꯕꯤꯗꯨ ꯊꯥꯗꯣꯛꯇꯦ꯫ ꯑꯉꯥꯡ ꯖꯩꯁꯤꯡꯅ ꯃꯆꯤꯟꯗ ꯑꯃꯨꯛꯇꯕꯨ ꯍꯥꯏꯗꯣꯛꯈ꯭ꯔꯕ ꯋꯥ ꯃꯁꯤ ꯃꯍꯥꯛꯅ ꯇꯧꯕ ꯅꯠꯇ꯭ꯔꯒ ꯇꯧꯍꯟꯗꯕ ꯁꯨꯛꯌꯥꯃꯛ ꯌꯥꯔꯝꯗꯦ꯫ ꯌꯥꯗ꯭ꯔꯒ ꯈꯠꯅꯕ ꯐꯨ ꯆꯩꯕꯒꯤ ꯊꯕꯛ ꯍꯦꯛꯇ ꯇꯧꯏ꯫ ꯃꯁꯤꯒꯨꯝꯕꯒꯤ ꯃꯍꯥꯛꯀꯤ ꯂꯝꯍꯦꯟꯕ ꯂꯝꯆꯠ ꯑꯁꯤꯗ ꯃꯍꯥꯛꯀꯤ ꯑꯄꯣꯛꯄ ꯅꯤꯡꯊꯧꯈꯛ ꯅꯠꯇꯅ ꯂꯩꯕꯥꯛ ꯃꯤꯌꯥꯝ ꯈꯥꯡꯕ ꯌꯥꯝꯅ ꯋꯥꯔꯝꯃꯦ꯫ ꯅꯣꯡꯃꯗꯤ ꯂꯩꯕꯥꯛ ꯃꯤꯌꯥꯝ ꯈꯥꯡꯕ ꯋꯥꯔꯛꯄꯗꯒꯤ ꯄꯨꯂꯞ ꯍꯧꯅꯗꯨꯅ ꯅꯤꯡꯊꯧꯃꯥꯜꯁꯤꯡꯒꯤ ꯃꯅꯥꯛꯇ ꯂꯥꯛꯂꯒ ꯃꯆꯥ ꯏꯕꯨꯡꯉꯣꯒꯤ ꯃꯤꯑꯣꯠ ꯃꯤꯅꯩꯒꯤ ꯃꯔꯝꯗ ꯀꯞꯇꯦꯗ ꯈꯥꯛꯅ ꯊꯋꯥꯏ ꯁꯣꯛꯅ ꯄꯥꯎꯗꯝꯖꯩ꯫ ꯅꯤꯡꯊꯧꯃꯥꯜꯁꯤꯡ ꯂꯩꯕꯥꯛ ꯃꯤꯌꯥꯝꯅ ꯑꯃꯠꯇ ꯑꯣꯏꯅ ꯍꯧꯅꯗꯨꯅ ꯃꯆꯥꯅꯨꯄꯥꯒꯤ ꯃꯤꯑꯣꯠ ꯃꯤꯅꯩꯒꯤ ꯄꯥꯎꯗꯝ ꯑꯁꯤꯃꯛꯅ ꯃꯊ꯭ꯋꯥꯏ ꯁꯣꯛꯈꯤ꯫ ꯃꯍꯥꯛꯀꯤ ꯋꯥꯈꯟꯗ ꯑꯩꯅ ꯀꯌꯥꯝ ꯀꯨꯏꯅ ꯏꯆꯥꯒꯤ ꯍꯥꯀꯟ ꯆꯪꯗꯨꯅ ꯂꯩꯈꯤꯅꯤ? ꯃꯁꯤꯒꯤꯗꯃꯛ ꯃꯍꯥꯛꯅ ꯈ꯭ꯋꯥꯏꯗꯒꯤ ꯑꯆꯧꯕ ꯃꯟꯇ꯭ꯔꯤ ꯑꯃ ꯀꯧꯈꯠꯂꯒ ꯋꯥ ꯇꯥꯅꯩ꯫ ꯃꯟꯇ꯭ꯔꯤꯅ ꯅꯤꯡꯊꯧꯒꯤ ꯄꯨꯛꯅꯤꯡ ꯐꯥꯗꯖꯔꯒ ꯍꯥꯏꯔꯛꯏ, ꯏꯅꯤꯡꯊꯧꯅ ꯂꯩꯕꯥꯛ ꯃꯤꯌꯥꯝꯒꯤꯗꯃꯛ ꯈꯟꯕꯤꯗꯨꯅ ꯃꯤꯌꯥꯝꯒꯤ ꯑꯋꯥꯕꯗ ꯁꯔꯨꯛ ꯌꯥꯕꯤꯗꯨꯅ ꯄꯨꯛꯅꯤꯡ ꯅꯨꯡꯉꯣꯟꯕꯤꯔꯤꯕꯗꯣ ꯅꯅꯥꯏꯁꯨ ꯈꯪꯖꯩꯗꯣ꯫ ꯊꯣꯏꯅ ꯍꯦꯟꯅ ꯋꯥꯅ ꯈꯟꯕꯤꯔꯨꯅꯨ, ꯃꯍꯥꯛ ꯑꯉꯥꯡ ꯑꯣꯏꯔꯤ꯫ ꯃꯍꯥꯛꯁꯤ ꯍꯧꯖꯤꯛ ꯑꯉꯥꯡ ꯑꯣꯏꯔꯤ, ꯃꯍꯩ ꯇꯝꯍꯟꯕ ꯒꯨꯔꯨꯖꯤꯒꯤ ꯑꯥꯁ꯭ꯔꯝꯗ ꯊꯥꯕꯤꯈꯤꯁꯤ꯫ ꯀꯨꯏꯗꯅ ꯄꯨꯝꯅꯃꯛ ꯀꯣꯛꯍꯜꯂꯒ ꯍꯜꯂꯛꯆꯒꯅꯤ ꯃꯇꯣꯝꯇ꯫ ꯃꯟꯇ꯭ꯔꯤꯒꯤ ꯋꯥ ꯂꯧꯗꯨꯅ ꯅꯤꯡꯊꯧ ꯃꯁꯥꯃꯛꯅ ꯃꯆꯥꯅꯨꯄꯥ ꯖꯩꯁꯤꯡ ꯒꯨꯔꯨꯖꯤꯒꯤ ꯃꯅꯥꯛꯇ ꯄꯨꯗꯨꯅ ꯂꯥꯛꯏ꯫ ꯅꯤꯡꯊꯧ ꯃꯁꯥꯃꯛꯅ ꯑꯥꯁ꯭ꯔꯝꯗ ꯂꯦꯡꯕꯤꯔꯛꯄ ꯎꯔꯒ ꯁ꯭ꯋꯥꯃꯤꯒꯤ ꯄꯨꯛꯅꯤꯡ ꯃꯊꯨꯝ ꯃꯔꯥꯡ ꯍꯧꯏ꯫ ꯁ꯭ꯋꯥꯃꯤꯕꯨ ꯈꯨꯔꯨꯝꯖꯩ ꯑꯃꯁꯨꯡ ꯅꯤꯡꯊꯧꯃꯥꯜꯁꯤꯡ ꯁ꯭ꯋꯥꯃꯤꯅ ꯊꯥꯕ ꯐꯤꯗꯥꯗ ꯐꯝꯃꯤ꯫ ꯁ꯭ꯋꯥꯃꯤꯅ ꯅꯤꯡꯊꯧꯗ ꯏꯊꯥ ꯊꯥꯖꯗꯅ ꯂꯦꯡꯂꯛꯄꯒꯤ ꯃꯔꯝ ꯍꯪꯖꯔꯛꯈꯤ꯫ ꯅꯤꯡꯊꯧꯅ ꯁ꯭ꯋꯥꯃꯤꯗ ꯑꯁꯨꯝꯅ ꯍꯥꯏꯔꯛꯏ, ꯒꯨꯔꯨꯗꯦꯕ, ꯑꯩ ꯑꯗꯣꯝꯒꯤ ꯅꯅꯥꯛꯇ ꯑꯩꯒꯤ ꯏꯆꯥꯅꯨꯄꯥ ꯄꯨꯗꯨꯅ ꯂꯥꯛꯆꯔꯤꯕꯅꯤꯗꯣ꯫ ꯃꯁꯤ ꯑꯇꯩ ꯃꯔꯝ ꯀꯔꯤꯒꯤꯁꯨ ꯅꯠꯇꯦ꯫ ꯃꯍꯥꯛꯀꯤ ꯃꯔꯝꯅ ꯂꯩꯕꯥꯛ ꯃꯤꯌꯥꯝ ꯌꯥꯝꯅ ꯋꯥꯅꯔꯦ꯫ ꯃꯁꯤꯗ ꯑꯩꯒꯤ ꯑꯋꯥꯕꯗꯤ ꯀꯔꯤ ꯑꯃꯨꯛ ꯍꯥꯏꯔꯨꯒꯅꯤꯗꯣ꯫ ꯑꯩꯒꯤ ꯇꯨꯡꯗ ꯀꯅꯥꯅ ꯂꯩꯕꯥꯛ ꯉꯥꯛꯄꯤꯍꯧꯒꯅꯤ ꯈꯟꯕꯗ ꯑꯃꯨꯛꯁꯨ ꯍꯦꯟꯅ ꯑꯩꯉꯣꯟꯗ ꯑꯋꯥꯕ ꯍꯥꯞꯆꯤꯜꯂꯤ꯫ ꯐꯤꯚꯝ ꯑꯁꯤꯗꯤ ꯃꯍꯥꯛ ꯇꯥꯡꯕꯟꯗ ꯂꯩꯕꯥꯛꯀꯤ ꯃꯄꯨ ꯑꯣꯏꯕꯒꯤ ꯃꯇꯤꯛꯁꯨ ꯂꯩꯇꯦ꯫ ꯁ꯭ꯋꯥꯃꯤꯅ ꯅꯤꯡꯊꯧꯃꯥꯜꯁꯤꯡꯅ ꯈꯖꯤꯛꯇꯪ ꯐꯣꯡꯗꯣꯛꯂꯛꯄꯗ ꯍꯣꯗ꯭ꯔꯣꯡ ꯍꯣꯟꯅ ꯎꯕ ꯉꯝꯃꯤ꯫ ꯁ꯭ꯋꯥꯃꯤꯅ ꯃꯍꯥꯛꯀꯤ ꯃꯥꯡꯗ ꯐꯝꯂꯤꯕ ꯅꯤꯡꯊꯦꯝ ꯄꯤꯁꯛꯇ ꯑꯃꯨꯛꯇꯪ ꯌꯦꯡꯉꯤ꯫ ꯑꯗꯨꯒ ꯑꯃꯨꯛ ꯅꯣꯛꯐꯦꯠ ꯇꯧꯔꯒ ꯍꯥꯏꯔꯛꯏ, ꯏꯅꯤꯡꯊꯧꯕꯨ ꯑꯗꯣꯝ ꯊꯋꯥꯏ ꯑꯃꯨꯛ ꯋꯥꯕꯤꯒꯅꯨ꯫ ꯑꯩ ꯏꯅꯤꯡꯊꯧꯒꯤ ꯄꯨꯛꯅꯤꯡꯒꯤ ꯋꯥ ꯐꯖꯅ ꯈꯪꯖꯔꯦ꯫ ꯍꯧꯖꯤꯛꯇꯤ ꯑꯗꯣꯝꯒꯤ ꯅꯤꯡꯊꯦꯝ ꯄꯤꯁꯛ ꯑꯩꯉꯣꯟꯗ ꯁꯤꯟꯅꯕꯤꯔꯝꯂꯦ ꯍꯥꯏꯔꯒ ꯋꯥꯈꯜ ꯅꯨꯡꯉꯥꯏꯅ ꯁꯅꯥ ꯀꯣꯅꯨꯡꯗ ꯍꯟꯈ꯭ꯔꯁꯤ꯫ ꯅꯤꯡꯊꯧꯅ ꯍꯪꯂꯛꯏ, ꯒꯨꯔꯨꯗꯦꯕ, ꯑꯩꯒꯤ ꯏꯆꯥꯅꯨꯄꯥ ꯑꯁꯤꯕꯨ ꯐꯔꯛꯈꯤꯒꯗ꯭ꯔꯥ? ꯁ꯭ꯋꯥꯃꯤꯅ ꯈꯨꯝꯂꯛꯏ, ꯂꯥꯏꯗ ꯊꯥꯖꯕ ꯊꯝꯕꯤꯌꯨ, ꯄꯨꯛꯅꯤꯡꯗ ꯊꯥꯖꯕꯤꯌꯨ꯫ ꯍꯧꯖꯤꯛ ꯑꯗꯣꯝ ꯅꯨꯡꯉꯥꯏꯅ ꯁꯅꯥ ꯁꯪꯒꯥꯏꯗ ꯂꯦꯡꯕꯤꯈ꯭ꯔꯁꯤ꯫ ꯅꯤꯡꯊꯧꯅ, ꯒꯨꯔꯨꯗꯦꯕ, ꯑꯩꯍꯥꯛ ꯑꯗꯣꯝꯒꯤ ꯃꯐꯝꯗ ꯆꯞ ꯆꯥꯅ ꯊꯥꯖꯕ ꯊꯝꯖꯩ꯫ ꯉꯁꯤꯗꯒꯤ ꯍꯧꯅ ꯑꯗꯣꯝ ꯑꯉꯥꯡ ꯑꯁꯤꯒꯤ ꯃꯄꯥꯅꯤ꯫ ꯑꯐ ꯐꯠꯇ ꯈꯨꯗꯤꯡꯃꯛ ꯂꯥꯛꯄ ꯃꯇꯝꯗ ꯍꯧꯖꯤꯛꯇꯤ ꯑꯗꯣꯝꯒꯤꯅꯤ꯫ ꯁ꯭ꯋꯥꯃꯤꯅ ꯃꯈꯥ ꯇꯥꯔꯛꯏ, ꯑꯗꯣꯝ ꯃꯗꯨꯒꯤꯗꯃꯛꯇ
Kari thoina henna pukningda nongnangbiroi iningthaubu. Nungaina iyum iran yai oiba sana konungda hanbikhrasi. Thabum ama pharaklaba matungda icha laubiraba yagani. Ningthauna yamna nungaizai Gurudev khurumjari. Wahai asi hairamlaga ningthau malsing konung tamlakhi. Mathangi numit ayuk nganta haugatlaga Gurudev na ningthau machanupa Jai Singh manakta kausille. Mahakna ningthem Jai Singhgi maithong asum yengbada yamna harau na ui. Jai Singh Gurudev ki manakta sangsilaktuna khurumme. Loinana Gurudev ki khongyada phamlaga hairai. Kari yathang Gurudev. Swami na hairai. Jai Singh ibani haujikti leikona koiba satlusidana. Adu nahakpu ayuk leikona koiba sibu satningdabrane. Jai Singh na khumlai. Gurudev aihaki apamadi adomna khwaidagi hendokna pamjabaduni. Swami na yamna singba angangni nahaksidi. Wahanga paukhungwa sanana khumlakpaduda Gurudev noi. Adudagi mabani leikona koiba lakminnai. Ayuk anganbagi ayingba nungsit leikonungda tapna sitli. Lei machu makhangi phugaina leisa tamli. Khoimuna lehi supkadabagi ngangduna koipai pairi. Ayuk anganbagi nungsitna humbada lei sarong leng satli. Swami na hairai. Ningthem pisak leikonsi nangonda kamdawi. Jai Singh na yamna nungai leikona koibasidi Gurudev. Swami na yengutu asida satliba gulabse masi heglau. Haujik hekjarake ai Gurudev. Wahi asi hairaga Jai Singh na sangsilaktuna phan songkhatlaga lamba phangba gulab khara heklaga mahaki Gurudev ta pi. Asumna mahaki Gurudev ta lei khudon tamba phangjaba asida mahaki thawaida nungaijaba ama phaurakhi. Swami na kayada manam nungsikhrabano se gulab se. Gurudev na Jai Singh na piba lei manam namlaga mangonda yenglai. Yengu ningthem asida hauriba nimpanbi asidagi mana kharadang heglau. Jai Singh na haujikmak hekjarake Gurudev. Haujik Jai Singh yongumna phan chongkhatlaga mahakna lamba phangba masa theklaga puraktuna Gurudev ta pi. Gurudev na makhut namana lei pai aduga namana nim masa pai. Adudagi Swami na makha tarai. Ningthem masigi leisi manam namduna amukta yengudo. Jai Singh na Gurudev ki makhuttagi lei lauraga manam singsile. Yamna nungsi masigi manam sidi pukning nungoli. Gurudev na amuk Jai Singh da nimgi mana khara piraga hairai. Ningthem masi khajiktang chaw. Jai Singh na Gurudev tagi nim mana lauraga yada hapsinduna sai. Jai Singh machin marai pumna makhaman khibana krak singsille. Amasung tin sitoktuna langthokhi. Aduga Jai Singh na asumna hai. Gurudev masidi hainingai leitana khai. Ningthem gulabti karigi nungsiri Gurudev na hangi. Jai Singh na Gurudev manam nungsiba pukning yamna nungaiba pokpa. Gurudev na aduga nimgi manabu na karigi nungsidri. Jai Singh na yamna khaba. Swami na makhata na hairai. Ningthem ton haujikti nahakna nasana khanthaduna amasung na tomtagi pukningda nainaduna yengjagadabani. Madudi taibang pana sida kanabuna phana lawi. Pot adugi maphamda liri khori sielaba. Mangonda matik mayai su sieli aduga madu taibang na phana lawnai. Taibang asida thoidokpa mida nungsiba natte. Haibadi mahakit nunggi matik mayai amasung manganuda nungsibani. Nahakna nimpanbida pukning sangna yengu. Masigi mana sangtrik sangladana yengbada phajabra. Panbi asigi mana kayam kungi amasung kayam urum langi.
ꯇꯧꯒꯨꯝꯁꯨꯡ ꯃꯁꯤꯗ ꯑꯊꯨꯝꯕ ꯍꯥꯏꯕꯗꯨꯒꯤ ꯁꯔꯨꯛ ꯌꯥꯎꯗꯦ, ꯑꯗꯨꯒ ꯅꯨꯡꯁꯤꯕ ꯃꯅꯝ ꯍꯥꯏꯕꯗꯨꯁꯨ ꯄꯣꯛꯇꯦ꯫ ꯈꯥꯕ ꯑꯁꯤꯅ ꯃꯤꯅ ꯄꯥꯝꯅꯗꯦ꯫ ꯖꯩ ꯁꯤꯡꯅ ꯇꯥꯛꯄꯤꯔꯤꯕ ꯄꯨꯝꯅꯃꯛ ꯑꯆꯨꯝꯕꯅꯤ ꯒꯨꯔꯨꯗꯦꯕ, ꯉꯁꯤꯗꯤ ꯑꯩꯒꯤ ꯃꯤꯠ ꯄꯥꯡꯍꯟꯕꯤꯔꯦ꯫ ꯁ꯭ꯋꯥꯃꯤꯅ ꯃꯈꯥ ꯇꯥꯔꯛꯏ, ꯅꯤꯡꯊꯦꯝ, ꯇꯥꯏꯕꯪ ꯃꯤꯒꯤ ꯄꯨꯟꯁꯤꯗ ꯈ꯭ꯋꯥꯏꯗꯒꯤ ꯃꯔꯨ ꯑꯣꯏꯕ ꯑꯆꯨꯝꯕ ꯑꯅꯤ ꯂꯩ, ꯑꯐꯕ ꯑꯃꯁꯨꯡ ꯐꯠꯇꯕ꯫ ꯒꯨꯂꯥꯞ ꯂꯩꯒ ꯄꯥꯡꯈꯛ ꯑꯣꯏꯕ ꯑꯃꯦꯡꯕ ꯅꯨꯡꯁꯤꯕ ꯂꯩꯅꯝ ꯆꯦꯟꯕ ꯃꯤꯑꯣꯏꯕꯁꯤꯡꯗꯤ ꯃꯤꯒꯤ ꯄꯨꯛꯅꯤꯡ ꯅꯨꯡꯁꯤꯕ ꯄꯣꯛꯍꯟꯗꯨꯅ ꯑꯐꯕ ꯃꯤꯠꯌꯦꯡ ꯊꯝꯕ ꯉꯝꯃꯤ, ꯑꯗꯨꯒ ꯅꯤꯝ ꯃꯅꯥꯒꯨꯝꯅ ꯈꯥꯕ ꯃꯈꯣꯏꯁꯤꯡꯁꯤꯗꯤ ꯍꯪꯒꯣꯏ, ꯆꯤꯟꯗ ꯉꯥꯏꯍꯥꯛ ꯊꯝꯅꯤꯡꯗꯅ ꯂꯥꯛꯇꯨꯅ ꯂꯪꯊꯣꯛꯅꯤꯡꯕ ꯐꯥꯎꯏ꯫ ꯃꯔꯝ ꯑꯁꯤꯅ ꯄꯨꯟꯁꯤꯗ ꯑꯐꯕ ꯊꯕꯛ ꯇꯧ, ꯃꯇꯤꯛ ꯂꯩꯕ ꯃꯤ ꯑꯣꯏꯌꯨ, ꯑꯗꯨ ꯑꯣꯏꯔꯕꯗꯤ ꯅꯉꯣꯟꯗ ꯃꯤꯅ ꯅꯨꯡꯁꯤꯒꯅꯤ꯫ ꯖꯩ ꯁꯤꯡꯅ ꯈꯨꯝꯂꯛꯏ, ꯒꯨꯔꯨꯗꯦꯕ, ꯑꯗꯣꯝ ꯑꯆꯨꯝꯕ ꯃꯤꯅꯤ, ꯑꯗꯣꯝꯒꯤ ꯄꯥꯎꯇꯥꯛꯅ ꯑꯩꯒꯤ ꯃꯤꯠ ꯄꯥꯡꯍꯟꯕꯤꯔꯦ꯫ ꯍꯧꯖꯤꯛ ꯑꯩꯒꯤ ꯄꯨꯟꯁꯤꯗ ꯀꯩꯗꯧꯉꯩꯗꯁꯨ ꯐꯠꯇꯕ ꯊꯕꯛ ꯇꯧꯔꯔꯣꯏ꯫